ꯍꯟꯅ ꯍꯟꯅ ꯊꯥꯒꯠꯆꯔꯤ꯫ ꯉꯁꯤꯒꯤ ꯕꯔꯊꯗꯦ ꯇꯥꯔꯤꯕ ꯅꯨꯡꯁꯤꯔꯕ ꯏꯆꯥꯅꯤ ꯃꯌꯥꯡꯂꯝꯕꯝ ꯂꯟꯆꯦꯟꯕ ꯃꯩꯇꯩ, many many happy returns of the day, grandmother of Mayanglambam Nalini and son of Mayanglambam Kiran and Catherine, Kakching Paji Leikai, many many happy returns of the day. ꯑꯐꯕ ꯌꯥꯏꯐꯕ ꯑꯣꯏꯔꯁꯅꯨ꯫ ꯑꯁꯤꯒꯨꯝꯂꯕ ꯃꯄꯣꯛ ꯅꯨꯃꯤꯠ ꯂꯥꯛꯄ ꯃꯇꯝꯗ ꯍꯦꯟꯅ ꯅꯨꯡꯉꯥꯏ ꯌꯥꯏꯐꯕ, ꯃꯇꯤꯛ ꯃꯌꯥꯏ ꯂꯩꯕ ꯃꯄꯥꯔꯤ ꯑꯃ ꯑꯣꯏꯕ ꯑꯣꯏꯔꯁꯅꯨ, ꯄꯨꯟꯁꯤ ꯅꯨꯡꯁꯥꯡꯕ ꯅꯥꯗ ꯌꯦꯛꯇꯕ ꯑꯣꯏꯔꯁꯅꯨ꯫ Happy birthday, Maibam Koronganbi Devi, daughter of Maibam Kiran Singh and Maibam Rajeshwari Devi and Haorang Keirel, Mayai Leikai, Sekmai AC. Many many happy returns of the day. ꯅꯨꯡꯉꯥꯏꯔꯕ ꯏꯆꯥꯒꯤ ꯃꯄꯣꯛ ꯅꯨꯃꯤꯠ ꯑꯁꯤ ꯂꯥꯛꯄꯗ ꯑꯐꯕ ꯌꯥꯏꯐꯕ ꯑꯣꯏꯔꯁꯅꯨ, ꯄꯨꯟꯁꯤ ꯅꯨꯡꯁꯥꯡꯕ ꯅꯥꯗ ꯌꯦꯛꯇꯕ, ꯄꯂꯦꯝ ꯄꯊꯧꯒꯤ ꯁꯦꯕꯥ ꯃꯇꯣꯝ ꯂꯣꯝꯅ ꯇꯧꯕ ꯉꯝꯕꯤ ꯏꯆꯥ ꯑꯃ ꯑꯣꯏꯔꯁꯅꯨ, ꯑꯐꯕ ꯌꯥꯏꯐꯕ ꯑꯣꯏꯔꯁꯅꯨ꯫ ꯏꯆꯥ ꯑꯅꯤꯃꯛ ꯃꯩ, ꯏꯁꯤꯡ, ꯅꯨꯡꯁꯤꯠ ꯈꯨꯗꯣꯡꯊꯤꯕ ꯄꯨꯝꯅꯃꯛꯇꯒꯤ ꯉꯥꯛꯊꯣꯛꯄꯤꯗꯨꯅ ꯇꯥꯏꯕꯪ ꯃꯄꯨꯅ ꯄꯨꯟꯁꯤ ꯅꯨꯡꯁꯥꯡꯕ ꯄꯤꯕꯤꯕ ꯑꯣꯏꯔꯁꯅꯨ꯫ ꯃꯇꯝ ꯄꯨꯝꯅꯃꯛꯇ ꯃꯩ, ꯏꯁꯤꯡ, ꯅꯨꯡꯁꯤꯠ ꯈꯨꯗꯣꯡꯊꯤꯕ ꯄꯨꯝꯅꯃꯛꯇꯒꯤ ꯉꯥꯛꯊꯣꯛꯄꯤꯗꯨꯅ ꯑꯐꯕ ꯌꯥꯏꯐꯕ ꯑꯣꯏꯔꯁꯅꯨ ꯍꯥꯏꯅ ꯁꯦꯝꯕꯤꯔꯤꯕ ꯃꯄꯨꯒꯤ ꯃꯐꯝꯗ ꯅꯤꯖꯔꯤ꯫ Many many happy returns of the day, Maibam Koronganbi Devi, ꯂꯣꯏꯅꯅ ꯃꯌꯥꯡꯂꯝꯕꯝ ꯂꯟꯆꯦꯟꯕ ꯃꯩꯇꯩ꯫ ꯍꯟꯅ ꯍꯟꯅ ꯌꯥꯏꯐꯕ ꯑꯐꯕ ꯁꯦꯝꯕꯤꯔꯤꯕ ꯃꯄꯨꯒꯤ ꯃꯐꯝꯗꯒꯤ ꯅꯤꯖꯔꯤ꯫ Many many happy returns of the day, happy birthday, both of you, Mayanglambam Lanchenba Meitei and Maibam Koronganbi Devi. ꯍꯟꯅ ꯍꯟꯅ ꯊꯥꯒꯠꯆꯔꯤ꯫ ꯉꯁꯤꯒꯤ ꯏꯟꯁꯄꯦꯛꯇꯔ ꯇꯌꯥꯏꯒꯤ ꯂꯣꯏꯁꯤꯜꯂꯛꯄꯗ ꯃꯄꯣꯛ ꯅꯨꯃꯤꯠ ꯂꯥꯎꯊꯣꯛꯆꯕ ꯐꯪꯖꯕ ꯑꯐꯕ ꯌꯥꯏꯐꯕ ꯃꯇꯝ ꯄꯨꯝꯅꯃꯛꯇ ꯑꯣꯏꯔꯁꯅꯨ꯫